ꯑꯍꯥꯟꯕꯗ ꯃꯦꯁ ꯔꯥꯁꯤ꯫ ꯂꯩꯖꯕ ꯂꯧꯁꯤꯡ ꯐꯨꯗꯣꯛꯄ ꯉꯝꯖꯕ, ꯄꯨꯛꯅꯤꯡ ꯋꯥꯕ, ꯊꯤꯕ ꯍꯨꯝꯕ ꯀꯟꯗ꯭ꯔꯕꯗꯤ ꯀꯥꯏꯅꯕ ꯅꯪꯕ ꯂꯩ, ꯁꯦꯜ ꯊꯨꯝ ꯀꯥꯟꯅꯒꯅꯤ, ꯄꯥꯎ ꯅꯨꯡꯉꯥꯏꯕ ꯇꯥꯖꯒꯅꯤ, ꯄꯥꯈꯪ ꯂꯩꯁꯥꯕꯤ ꯂꯥꯏꯕꯛ ꯐꯒꯅꯤ꯫ ꯕ꯭ꯔꯤꯁ ꯔꯥꯁꯤ꯫ ꯑꯋꯥꯕ ꯐꯥꯎꯗꯅ ꯊꯧ ꯄꯥꯡꯕꯅ ꯅꯊꯛ ꯊꯣꯡꯕꯒꯤ ꯆꯥꯟꯕꯤ, ꯍꯩꯊꯣꯏ ꯁꯤꯡꯊꯣꯏ, ꯂꯦꯡ ꯐꯗ꯭ꯔꯕ ꯂꯟ ꯐꯪꯕꯒꯤ ꯅꯨꯡꯉꯥꯏꯖꯕ, ꯈꯨꯔꯛꯀꯤ ꯏꯅ ꯂꯥꯏ ꯁꯥꯕ ꯂꯩ, ꯄꯥꯈꯪ ꯂꯩꯁꯥꯕꯤ ꯃꯤꯋꯥ ꯊꯥꯖꯒꯅꯨ꯫ ꯃꯤꯊꯨꯟ ꯔꯥꯁꯤ꯫ ꯁꯥꯎꯅꯤꯡꯕ ꯐꯤꯡꯕ ꯑꯅꯝ ꯇꯥꯟꯕ ꯌꯥꯗꯦ, ꯏꯪꯅ ꯊꯧ ꯄꯥꯡꯅꯕ ꯍꯣꯠꯅꯧ, ꯅꯤꯡꯊꯤꯅ ꯈꯟꯊꯗꯅ ꯈꯨꯠ ꯆꯥꯎꯒꯅꯨ, ꯑꯉꯝꯕꯒꯤ ꯋꯥ ꯇꯥꯗ꯭ꯔꯕꯗꯤ ꯅꯤꯡꯉꯝꯂꯣꯏ, ꯄꯥꯈꯪ ꯂꯩꯁꯥꯕꯤ ꯅꯤꯡꯕꯅ ꯑꯃ ꯑꯣꯏꯒꯅꯤ꯫ ꯀꯔꯀꯠ ꯔꯥꯁꯤ꯫ ꯍꯛꯆꯥꯡ ꯅꯨꯡꯉꯥꯏꯕ ꯍꯦꯟꯕ, ꯅꯤꯡꯕ ꯃꯄꯥ ꯆꯥꯕ, ꯑꯐꯕ ꯃꯤꯡꯆꯠ ꯐꯪꯖꯕ ꯅꯨꯃꯤꯠꯅꯤ꯫ ꯑꯁꯥꯎꯕ, ꯆꯤꯟ ꯀꯟꯕ ꯂꯣꯏꯅꯔꯕꯗꯤ ꯑꯣꯏꯖꯕ ꯃꯥꯡꯒꯅꯤ, ꯄꯥꯈꯪ ꯂꯩꯁꯥꯕꯤ ꯈꯥꯡꯕ ꯀꯜꯂꯨ, ꯐꯒꯅꯤ꯫ ꯁꯤꯡꯍ ꯔꯥꯁꯤ꯫ ꯂꯧꯁꯤꯡꯒꯤ ꯃꯉꯥꯜ ꯐꯪꯖꯕ, ꯑꯆꯨꯝꯕꯅ ꯃꯥꯏ ꯄꯥꯛꯀꯗꯕ ꯅꯨꯃꯤꯠꯅꯤ꯫ ꯃꯤꯅ ꯏꯟꯁꯤꯟꯕ, ꯁꯛꯈꯪꯗꯕꯗ ꯊꯥꯖꯕꯗꯤ ꯂꯨꯒꯅꯤ꯫ ꯈꯠꯅ ꯆꯩꯅꯕ ꯌꯥꯔꯤꯃꯈꯩ ꯆꯦꯛꯁꯤꯜꯂꯨ, ꯄꯥꯈꯪ ꯂꯩꯁꯥꯕꯤ ꯀꯥ ꯍꯦꯟꯅ ꯑꯁꯥ ꯆꯥꯎꯔꯨꯈꯤꯅꯨ꯫ ꯀꯩꯅ꯭ꯌꯥ ꯔꯥꯁꯤ꯫ ꯍꯔꯥꯎꯕ ꯅꯨꯡꯉꯥꯏꯕ, ꯃꯤꯌꯥꯝꯅ ꯊꯥꯒꯠꯅꯕ, ꯅꯆꯥꯛ ꯅꯔꯜ ꯐꯪꯕ ꯑꯃꯗꯤ ꯋꯥꯅꯣꯝ ꯊꯧꯅꯣꯝꯕ ꯀꯥꯟꯅꯕ ꯅꯨꯃꯤꯠꯅꯤ꯫ ꯉꯛ ꯀꯜꯂꯕꯗꯤ ꯑꯆꯥꯟꯕ ꯀꯥꯏꯅꯒꯅꯤ, ꯄꯥꯈꯪ ꯂꯩꯁꯥꯕꯤ ꯅꯤꯡꯕ ꯊꯨꯡꯒꯅꯤ꯫ ꯇꯨꯂꯥ ꯔꯥꯁꯤ꯫ ꯍꯩꯁꯤꯡꯗ꯭ꯔꯕꯗꯤ ꯏꯀꯥꯏ ꯅꯨꯡꯁꯤ ꯌꯥꯅꯕ ꯊꯧꯗꯣꯛ ꯅꯪꯒꯅꯤ, ꯑꯐꯕ ꯃꯔꯨꯞ ꯇꯥꯡꯕ ꯅꯨꯃꯤꯠꯅꯤ꯫ ꯂꯥꯏ ꯒꯨꯔꯨꯒꯤ ꯋꯥ ꯇꯥꯔꯕꯗꯤ ꯃꯥꯡꯕ ꯌꯥꯕꯗꯒꯤ ꯀꯟꯖꯒꯅꯤ, ꯄꯥꯈꯪ ꯂꯩꯁꯥꯕꯤ ꯑꯁꯥꯎꯕ ꯎꯠꯊꯣꯛꯀꯅꯨ꯫ ꯕ꯭ꯔꯤꯁꯤꯛ ꯔꯥꯁꯤ꯫ ꯅꯆꯥꯛ ꯅꯔꯜ ꯃꯌꯦꯡ ꯇꯥꯗꯅꯕ ꯌꯦꯠꯅꯔꯨꯅꯨ, ꯊꯤꯕ ꯍꯨꯝꯕ ꯀꯜꯂꯨ, ꯂꯧꯁꯤꯡ ꯆꯥꯎꯕꯒꯤ ꯋꯥ ꯇꯥꯎ, ꯄꯠꯂꯝꯕ ꯂꯟꯗꯤ ꯐꯪꯒꯅꯤ, ꯑꯉꯝꯕꯅ ꯆꯥꯟꯕꯤꯒꯅꯤ, ꯄꯥꯈꯪ ꯂꯩꯁꯥꯕꯤ ꯃꯥꯏ ꯄꯥꯛꯀꯅꯤ꯫ ꯙꯅꯨ ꯔꯥꯁꯤ꯫ ꯅꯤꯡꯕ ꯃꯄꯥ ꯆꯥꯅ ꯊꯧ ꯄꯥꯡꯒꯅꯤ, ꯑꯣꯏꯖ ꯑꯣꯏꯊꯛ ꯐꯪꯒꯅꯤ, ꯃꯤꯌꯥꯝꯅ ꯍꯥꯟꯅꯒꯨꯝ ꯊꯥꯖꯕꯤꯒꯅꯤ, ꯌꯦꯛꯅꯕ ꯍꯟꯊꯈꯤꯒꯅꯤ, ꯑꯉꯝꯕꯅꯗꯤ ꯅꯔꯜꯗꯤ ꯃꯤꯇꯥꯔꯤ, ꯄꯥꯈꯪ ꯂꯩꯁꯥꯕꯤ ꯂꯥꯏꯕꯛ ꯐꯒꯅꯤ꯫ ꯃꯀꯔ ꯔꯥꯁꯤ꯫ ꯄꯨꯛꯅꯤꯡ ꯂꯩꯇꯥꯅ ꯄꯣꯊꯥꯕ ꯐꯒꯅꯤ, ꯊꯕꯛꯇ ꯑꯃꯠꯇ ꯃꯥꯡ ꯊꯥꯅ ꯅꯥꯏꯇꯣꯝ ꯄꯥꯡꯒꯅꯨ, ꯃꯩ ꯈꯨꯠꯂꯥꯏꯗꯒꯤ ꯑꯀꯤꯕ ꯅꯪꯕ ꯌꯥꯏ, ꯄꯥꯈꯪ ꯂꯩꯁꯥꯕꯤ ꯃꯇꯝ ꯍꯧꯍꯟꯈꯣ꯫ ꯀꯨꯝꯚ ꯔꯥꯁꯤ꯫ ꯆꯤꯟ ꯌꯥꯡꯂꯕ, ꯃꯇꯥꯡ ꯆꯥꯗꯅ ꯊꯧꯅꯥ ꯐꯨꯗꯣꯛꯄ ꯄꯥꯝꯂꯕ ꯑꯃꯗꯤ ꯑꯐꯥ ꯑꯄꯨꯟꯒꯤ ꯊꯕꯛꯇ ꯌꯥꯎꯔꯕ ꯐꯒꯗꯕ ꯂꯩꯔꯣꯏ, ꯂꯥꯟꯗꯅꯕ ꯍꯣꯠꯅꯧ, ꯄꯥꯈꯪ ꯂꯩꯁꯥꯕꯤ ꯄꯨꯛꯆꯦꯜ ꯆꯥꯎꯊꯣꯛꯎ꯫ ꯃꯤꯅ ꯔꯥꯁꯤ꯫ ꯋꯥꯈꯜ ꯂꯩꯅ ꯊꯕꯛ ꯄꯥꯡꯕ ꯉꯝꯖꯒꯅꯤ, ꯑꯐꯕ ꯊꯕꯛ ꯄꯥꯡꯍꯧꯕ ꯀꯥꯟꯅꯒꯅꯤ, ꯇꯧꯕꯇꯕꯨ ꯑꯈꯪ ꯑꯍꯩꯒꯤ ꯋꯥꯗꯤ ꯇꯣꯛꯀꯅꯨ, ꯃꯤꯇꯣꯞ ꯊꯥꯖꯒꯅꯨ, ꯄꯥꯈꯪ ꯂꯩꯁꯥꯕꯤ ꯅꯤꯡꯖꯕ ꯊꯨꯡꯒꯅꯤ꯫